ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯉꯁꯤꯒꯤ ꯋꯥꯔꯤ ꯑꯁꯤꯗꯤ ꯑꯔꯨꯅꯥꯆꯜ ꯄ꯭ꯔꯗꯦꯁꯀꯤ ꯌꯥꯝꯅ ꯃꯃꯤꯡ ꯂꯩꯔꯕ CMꯁꯤꯡꯅ ꯂꯩꯅꯔꯝꯕ ꯕꯪꯒ꯭ꯂꯣ ꯑꯃꯒꯤ ꯋꯥꯔꯤꯅꯤ꯫ ꯕꯪꯒ꯭ꯂꯣ ꯑꯁꯤꯗ ꯊꯣꯛꯂꯤꯕ ꯊꯧꯗꯣꯛꯁꯤꯡ ꯑꯁꯤ ꯋꯥꯔꯤ ꯑꯁꯤꯗꯒꯤ ꯇꯥꯃꯤꯟꯅꯁꯤ꯫ ꯑꯣꯐꯤꯁꯤꯌꯦꯜ ꯔꯦꯁꯤꯗꯦꯟꯁ ꯑꯃ ꯑꯣꯏꯅ ꯕꯪꯒ꯭ꯂꯣ ꯑꯁꯤ 2007ꯗ ꯁꯦꯝꯒꯠꯈꯤꯕꯅꯤ꯫ ꯃꯐꯝ ꯑꯁꯤ ꯁꯥꯕꯗ ꯆꯥꯎꯔꯥꯛꯅ ꯀꯔꯣꯔ 60 ꯆꯪꯅ ꯁ꯭ꯀ꯭ꯋꯥꯔ ꯃꯤꯇꯔ 2,795ꯃꯨꯛ ꯆꯥꯎꯕ ꯖꯒꯥ ꯑꯁꯤ ꯅꯤꯡꯊꯤꯅ CM Dorjee ꯈꯥꯟꯗꯨꯒꯤ ꯃꯇꯝꯗ ꯃꯍꯥꯛꯅ ꯁꯦꯝꯒꯠꯈꯤꯕꯅꯤ꯫ ꯕꯪꯒ꯭ꯂꯣ ꯑꯁꯤꯗ ꯂꯩꯔꯤꯕꯁꯤ ꯅꯤꯇꯤ ꯕꯤꯍꯥꯔ ꯍꯥꯏꯅ ꯈꯪꯅꯕ ꯆꯤꯡ ꯑꯁꯤꯒꯤ ꯃꯇꯣꯟꯗꯅꯤ꯫ ꯅꯤꯡꯊꯤꯅ ꯊꯣꯏꯗꯣꯛ ꯍꯦꯟꯗꯣꯛꯅ ꯄꯨꯛꯅꯤꯡ ꯍꯨꯅꯤꯡꯉꯥꯏ ꯑꯣꯏꯅ ꯁꯦꯝꯈꯤꯕꯅꯤ꯫ ꯁꯥꯕ ꯂꯣꯏꯁꯤꯟꯈꯤꯕ ꯑꯁꯤꯅ 2019ꯒꯤ ꯃꯇꯝꯗ ꯃꯄꯨꯡ ꯐꯥꯅ ꯂꯣꯏꯁꯤꯟꯗꯨꯅ ꯂꯩꯅꯕ ꯍꯧꯈꯤ꯫ CM ꯗꯣꯔꯖꯤꯅ ꯑꯍꯥꯟꯕ ꯃꯄꯨ ꯑꯣꯏꯅ 14 ꯅꯕꯦꯝꯕꯔ 2009ꯗ ꯇꯤꯕꯦꯇꯤꯌꯟ ꯁ꯭ꯄꯤꯔꯤꯆꯨꯋꯦꯜ ꯒꯨꯔꯨ ꯗꯂꯥꯏ ꯂꯥꯃꯥꯅ ꯄꯨꯖꯥ ꯇꯧꯗꯨꯅ ꯃꯐꯝ ꯑꯁꯤꯗ ꯈꯣꯡ ꯊꯥꯡꯖꯤꯟꯕ ꯍꯧꯈꯤ꯫ ꯑꯁꯨꯛ ꯅꯤꯡꯊꯤꯈ꯭ꯔꯕ ꯕꯪꯒ꯭ꯂꯣ ꯑꯁꯤ ꯏꯀꯨꯏ ꯀꯨꯏꯗꯅ ꯆꯍꯤ 5-6 ꯑꯁꯤꯗ ꯀꯤꯅꯤꯡꯉꯥꯏ ꯑꯣꯏꯅ ꯃꯤꯡꯆꯠ ꯊꯤꯕ ꯃꯐꯝ ꯑꯃ ꯑꯣꯏꯔꯛꯈꯤ꯫ ꯅꯤꯡꯊꯤꯔꯕ ꯂꯛꯖꯔꯤꯌꯁ ꯑꯣꯏꯕ ꯕꯪꯒ꯭ꯂꯣ ꯑꯁꯤ ꯇꯝꯅꯩ ꯍꯥꯏꯗꯨꯅ ꯑꯣꯐꯤꯁꯤꯌꯦꯜꯁꯤꯡꯅ ꯍꯥꯏꯅꯔꯛꯈꯤ꯫ ꯃꯁꯤꯒꯤ ꯃꯔꯨꯑꯣꯏꯕ ꯋꯥꯐꯝ ꯑꯁꯤ ꯃꯐꯝ ꯑꯁꯤꯗ ꯊꯥ 2ꯒꯤ ꯃꯅꯨꯡꯗ ꯊꯪꯅ ꯊꯪꯅꯅ ꯃꯤꯑꯣꯏ ꯑꯅꯤ ꯁꯨꯁꯥꯏꯗ ꯇꯧꯗꯨꯅ ꯁꯤꯈꯤ꯫ ꯃꯁꯤꯅ ꯃꯔꯝ ꯑꯣꯏꯔꯒ ꯖꯒꯥ ꯑꯁꯤꯕꯨ CMꯒꯤ ꯔꯦꯁꯤꯗꯦꯟꯁ ꯑꯣꯏꯔꯕꯁꯨ CMꯅ ꯐꯥꯎꯕ ꯂꯩꯕ ꯀꯤꯈꯤ꯫ ꯕꯪꯒ꯭ꯂꯣ ꯑꯁꯤꯗ ꯀꯔꯤ ꯀꯔꯤ ꯊꯣꯛꯈꯤꯕ ꯑꯃꯗꯤ ꯀꯔꯝꯕ ꯊꯧꯗꯣꯛꯁꯤꯡ ꯊꯣꯛꯈꯤ ꯍꯥꯏꯕꯗꯨ ꯃꯌꯥꯝꯅ ꯃꯈꯥ ꯇꯥꯅ ꯇꯥꯃꯤꯟꯅꯁꯤ꯫ ꯃꯐꯝ ꯑꯁꯤꯗ ꯏꯍꯥꯟ ꯍꯥꯟꯅ ꯂꯩꯔꯝꯕ CM Dorjee Khandu ꯑꯁꯤ ꯌꯥꯝꯅ ꯅꯨꯡꯉꯥꯏꯇꯕ ꯊꯧꯗꯣꯛ ꯑꯣꯏꯅ ꯆꯣꯄꯔ ꯀꯥꯏꯕꯗ ꯂꯩꯈꯤꯗꯦ꯫ ꯃꯗꯨꯒ CM ꯖꯔꯕꯣꯟ ꯒꯥꯝꯂꯤꯟꯁꯨ ꯃꯐꯝ ꯑꯁꯤꯗ ꯂꯩꯔꯨꯕꯗꯒꯤ ꯌꯥꯝ ꯀꯨꯏꯅ ꯂꯥꯏꯅꯥ ꯑꯃꯅ ꯃꯔꯝ ꯑꯣꯏꯗꯨꯅ ꯅꯥꯗꯨꯅ ꯂꯩꯔꯝꯂꯒ ꯁꯤꯈꯤ꯫ ꯃꯕꯥꯅꯤꯅ ꯁꯤꯈꯤꯕ ꯑꯁꯤ ꯕꯪꯒ꯭ꯂꯣ ꯑꯁꯤꯒꯤ ꯃꯅꯨꯡꯗꯗꯤ ꯅꯠꯇꯦ, ꯑꯗꯨꯕꯨ ꯃꯐꯝ ꯑꯁꯤꯗ ꯂꯩꯔꯨꯕ ꯑꯁꯤꯅ ꯃꯔꯝ ꯑꯣꯏꯔꯒꯅꯤ ꯍꯥꯏꯅ ꯊꯥꯖꯅꯔꯤ꯫ ꯃꯗꯨꯅ ꯃꯐꯝ ꯑꯁꯤꯗ ꯂꯥꯏ ꯇꯤꯟꯒ ꯌꯥꯝꯅ ꯃꯔꯤ ꯂꯩꯅꯕ ꯃꯐꯝ ꯑꯃ ꯑꯣꯏꯒꯅꯤ ꯍꯥꯏꯅꯁꯨ ꯍꯥꯏꯅꯔꯤ꯫ ꯖꯒꯥ ꯑꯁꯤꯗ ꯃꯈꯣꯏ ꯑꯅꯤꯅ ꯂꯩꯔꯨꯕꯗꯒꯤ ꯃꯈꯣꯏꯒꯤ ꯂꯥꯏꯕꯛꯇ ꯅꯨꯡꯉꯥꯏꯇꯕ ꯇꯝꯊꯤꯕ ꯊꯧꯗꯣꯛꯁꯤꯡ ꯑꯁꯤ ꯊꯣꯛꯈꯤꯕꯅꯤ ꯍꯥꯏꯅ ꯄ꯭ꯔꯖꯥꯁꯤꯡꯅꯁꯨ ꯍꯥꯏꯅꯔꯤ꯫ ꯃꯐꯝ ꯑꯁꯤꯗ ꯂꯩꯔꯨꯕꯗꯒꯤ ꯅꯨꯡꯉꯥꯏꯇꯕ ꯐꯠꯇꯕ ꯊꯧꯗꯣꯛꯁꯤꯡ ꯑꯁꯤ ꯊꯣꯛꯂꯛꯂꯤꯕ꯭ꯔꯥ ꯍꯥꯏꯅ ꯆꯤꯡꯅꯕ ꯍꯧꯔꯛꯈꯤ꯫ ꯃꯁꯤꯗꯁꯨ ꯅꯠꯇꯅ ꯕꯪꯒ꯭ꯂꯣ ꯑꯁꯤꯗ ꯊꯕꯛ ꯇꯧꯗꯨꯅ ꯂꯩꯕ ꯃꯤꯑꯣꯏꯁꯤꯡꯅ ꯄꯦꯔꯥꯅꯣꯔꯃꯦꯜ ꯑꯦꯛꯇꯤꯚꯤꯇꯤꯁꯤꯡ ꯊꯣꯛꯏ ꯍꯥꯏꯅ ꯍꯥꯏꯅꯔꯤ꯫ ꯀꯔꯤꯒꯨꯝꯕꯗ ꯃꯤ ꯂꯣꯏꯅ ꯆꯠꯅꯈ꯭ꯔꯕ ꯑꯆꯤꯛꯄ ꯃꯇꯝꯗ ꯃꯤ ꯂꯥꯡꯕꯒꯤ ꯃꯈꯣꯟ ꯇꯥꯔꯛꯄ ꯑꯃꯗꯤ ꯑꯍꯤꯡꯒꯤ ꯃꯇꯝꯗ ꯈꯪꯍꯧꯗꯅ ꯑꯦꯂꯥꯔꯝ ꯈꯣꯡꯖꯤꯜꯂꯛꯄꯅꯆꯤꯡꯕ ꯕꯪꯒ꯭ꯂꯣ ꯑꯁꯤꯗ ꯊꯣꯛꯏ ꯍꯥꯏꯅ ꯔꯤꯄꯣꯔꯠ ꯇꯧꯔꯤ꯫ ꯑꯁꯨꯝꯕ ꯌꯥꯝꯅ ꯀꯤꯅꯤꯡꯉꯥꯏ ꯑꯣꯏꯕ ꯋꯥꯔꯤꯁꯤꯡ ꯑꯁꯤ ꯇꯥꯔꯕꯁꯨ, CM ꯀꯥꯂꯤꯀꯣ ꯄꯣꯜ ꯑꯁꯤꯁꯨ ꯔꯦꯁꯤꯗꯦꯟꯇꯦꯜ ꯕꯪꯒ꯭ꯂꯣ ꯑꯁꯤꯗ ꯊꯣꯛꯂꯤꯕꯁꯤꯡ ꯑꯁꯤ ꯇꯣꯛꯉꯥꯅꯤ ꯍꯥꯏꯗꯨꯅ ꯊꯥꯖꯔꯝꯗꯦ꯫ ꯃꯗꯨꯅ ꯃꯍꯥꯛꯁꯨ ꯃꯐꯝ ꯑꯁꯤꯗ ꯃꯍꯥꯛꯀꯤ CM residence ꯑꯣꯏꯅ ꯂꯩꯔꯝꯃꯤ꯫ ꯑꯁꯨꯝꯅ ꯃꯍꯥꯛꯅ ꯂꯩꯔꯛꯂꯕ ꯃꯇꯨꯡꯗ ꯌꯥꯝꯅ ꯅꯨꯡꯉꯥꯏꯇꯕ ꯊꯧꯗꯣꯛ ꯑꯃ ꯑꯣꯏꯅ ꯃꯍꯥꯛ ꯃꯁꯥꯃꯛꯁꯨ ꯕꯪꯒ꯭ꯂꯣ ꯑꯁꯤꯒꯤ ꯀꯥ ꯑꯃꯗ ꯁꯨꯁꯥꯏꯠ ꯇꯧꯗꯨꯅ ꯁꯤꯂꯤꯡ ꯐꯦꯟꯗ ꯊꯧꯔꯤ ꯌꯥꯟꯗꯨꯅ ꯁꯤꯔꯒ ꯂꯩꯔꯝꯈꯤ꯫ 2015ꯒꯤ ꯑꯥꯒꯁꯀꯤ ꯇꯥꯡ 9ꯗꯅꯤ ꯊꯣꯛꯈꯤꯕ ꯊꯧꯗꯣꯛ ꯑꯁꯤ꯫ ꯊꯧꯗꯣꯛ ꯑꯁꯤꯗꯒꯤ ꯃꯤꯑꯣꯏꯁꯤꯡꯅ ꯃꯐꯝ ꯑꯁꯤꯕꯨ ꯀꯥ ꯍꯦꯟꯅ ꯀꯤꯅꯕ ꯍꯧꯔꯛꯈꯤ꯫ ꯃꯁꯤꯒꯤ ꯏꯀꯨꯏ ꯀꯨꯏꯗꯅ ꯊꯥ 2 ꯂꯩꯔꯒ ꯁ꯭ꯇꯥꯐ ꯑꯃꯁꯨ ꯊꯧꯔꯤ ꯌꯥꯟꯗꯨꯅ ꯁꯤꯔꯒ ꯂꯩꯔꯝꯈꯤ ꯁꯤꯂꯤꯡ ꯐꯦꯟꯗ꯫ ꯃꯐꯝ ꯑꯁꯤꯗ ꯃꯤꯑꯣꯏ ꯃꯔꯤ ꯁꯤꯖꯤꯜꯂꯛꯄ ꯑꯁꯤꯅ ꯖꯒꯥ ꯑꯁꯤ ꯇꯝꯅꯩ ꯍꯥꯏꯕꯁꯤ ꯇꯁꯦꯡꯅ ꯈꯪꯅꯔꯛꯈꯤ꯫ ꯃꯐꯝ ꯑꯁꯤꯗ ꯊꯋꯥꯏ ꯑꯃꯅ ꯄꯣꯁꯦꯁ ꯇꯧꯔꯕ ꯃꯇꯨꯡꯗ ꯃꯤꯑꯣꯏꯁꯤꯡ ꯑꯁꯤ ꯍꯥꯠꯄ ꯑꯣꯏꯔꯝꯕ ꯌꯥꯏ ꯍꯥꯏꯅ ꯍꯥꯏꯅꯔꯤ꯫ ꯑꯁꯨꯝꯅ ꯔꯦꯁꯤꯗꯦꯟꯇꯦꯜ ꯕꯪꯒ꯭ꯂꯣ ꯑꯁꯤꯗ ꯀꯤꯅꯤꯡꯉꯥꯏ ꯑꯣꯏꯕ ꯃꯑꯣꯡꯗ ꯊꯋꯥꯏꯒꯨꯝꯕ ꯑꯃ ꯂꯩ ꯍꯥꯏꯕꯁꯤ ꯃꯐꯝ ꯑꯁꯤꯗ ꯊꯕꯛ ꯇꯧꯗꯨꯅ ꯂꯩꯕ ꯁ꯭ꯇꯥꯐꯁꯤꯡ ꯑꯁꯤꯅ ꯇꯠꯇꯅ ꯊꯦꯡꯅꯔꯤ꯫ ꯀꯩꯒꯨꯝꯕꯗ ꯔꯨꯝ ꯑꯁꯤ ꯑꯇꯩ ꯔꯨꯝꯒ ꯃꯥꯟꯅꯗꯅ ꯀꯥ ꯍꯦꯟꯅ ꯏꯪꯕ ꯑꯃꯗꯤ ꯀꯔꯤꯅꯣ ꯈꯪꯗꯕ ꯃꯅꯝ ꯑꯃ ꯍꯦꯛ ꯍꯦꯛ ꯅꯝꯕꯒꯤ ꯊꯧꯑꯣꯡ ꯑꯁꯤ ꯇꯧꯏ ꯍꯥꯏꯅ ꯍꯥꯏꯔꯤ꯫ ꯃꯈꯣꯏꯅ ꯊꯝꯂꯝꯕ ꯄꯣꯠ ꯆꯩꯒꯤ ꯃꯐꯝ ꯑꯣꯟꯅꯅ ꯂꯩꯔꯝꯕ ꯀꯌꯥ ꯑꯁꯤ ꯇꯠꯇꯅ ꯊꯣꯛꯄꯗ ꯅꯠꯇꯅ, ꯃꯐꯝ ꯑꯁꯤꯗ ꯊꯕꯛ ꯇꯧꯕ ꯃꯇꯝꯗ ꯃꯁꯥꯗ ꯌꯥꯝꯅ ꯀꯤꯕ ꯑꯃꯗꯤ ꯍꯩꯅꯗꯕꯁꯨ ꯐꯥꯎꯏ ꯍꯥꯏꯅ ꯍꯥꯏꯔꯤ꯫ ꯖꯒꯥ ꯑꯁꯤꯗ ꯑꯆꯧ ꯑꯁꯥꯡ ꯀꯌꯥ ꯇꯠꯇꯅ ꯂꯥꯛꯂꯕꯁꯨ ꯃꯐꯝ ꯑꯁꯤꯗ ꯄꯥꯛ ꯄꯥꯛ ꯑꯍꯤꯡ ꯂꯦꯛꯅꯗꯦ꯫ ꯁꯦꯀ꯭ꯌꯨꯔꯤꯇꯤꯁꯤꯡꯅꯁꯨ ꯑꯍꯤꯡꯗ ꯗ꯭ꯌꯨꯇꯤ ꯇꯥꯔꯤꯉꯩꯗ ꯖꯒꯥ ꯑꯁꯤꯗ ꯀꯔꯤꯅꯣ ꯈꯪꯗꯕ ꯈꯣꯟꯖꯦꯜ ꯇꯥꯕ ꯑꯃꯗꯤ ꯍꯩꯅꯗꯕ ꯃꯅꯝ ꯅꯝꯂꯛꯄ ꯀꯌꯥ ꯑꯁꯤ ꯇꯧꯏ ꯍꯥꯏꯔꯤ꯫ ꯃꯁꯤꯗꯁꯨ ꯅꯠꯇꯅ ꯕꯪꯒ꯭ꯂꯣ ꯑꯁꯤꯒꯤ ꯑꯀꯣꯏꯕꯗ ꯅꯣꯡꯊꯤ ꯅꯣꯡ ꯃꯪꯕ ꯃꯇꯝꯗ ꯃꯤꯑꯣꯏ ꯃꯁꯛ ꯎꯗꯕ ꯑꯃ ꯂꯩꯕꯒꯤ ꯁꯅꯤꯟ ꯐꯪꯏ ꯍꯥꯏꯅ ꯍꯥꯏꯅꯔꯤ꯫ ꯀꯩꯒꯨꯝꯕꯗ ꯑꯈꯪ ꯑꯄꯥꯏ ꯑꯣꯏꯕ ꯊꯧꯗꯣꯛ ꯀꯌꯥꯁꯨ ꯊꯣꯛꯂꯤ꯫ ꯑꯁꯨꯝꯅ ꯍꯩꯅꯗꯕ ꯊꯧꯗꯣꯛꯁꯤꯡ ꯑꯁꯤꯅ CM Pema ꯈꯥꯟꯗꯨꯁꯨ ꯌꯨꯝ ꯑꯁꯤꯗ ꯃꯍꯥꯛꯀꯤ ꯂꯩꯐꯝ ꯑꯣꯏꯅ ꯂꯧ ꯍꯥꯏꯕ ꯌꯥꯔꯝꯗꯦ꯫ ꯃꯁꯤꯗꯗꯤ ꯃꯐꯝ ꯑꯁꯤꯕꯨ ꯚꯨꯠꯀꯤ ꯌꯨꯝ ꯍꯥꯏꯅ ꯍꯥꯏꯅꯕ ꯍꯧꯔꯛꯈꯤ꯫ ꯑꯁꯨꯛ ꯇꯥꯡꯅ ꯄꯩꯁꯥ ꯆꯪꯅ ꯁꯥꯔꯤꯕ ꯌꯨꯝ ꯑꯁꯤꯕꯨ ꯂꯦꯝꯅ ꯇꯥꯗ꯭ꯔꯥ ꯍꯥꯏꯗꯨꯅ ꯑꯣꯐꯤꯁꯤꯌꯦꯜꯁꯤꯡꯅ ꯈꯟꯅꯔꯕ ꯃꯇꯨꯡꯗ ꯁ꯭ꯇꯦꯠ ꯒꯦꯁ ꯍꯥꯎꯁ ꯑꯣꯏꯅ ꯑꯣꯟꯊꯣꯛꯅꯕ ꯈꯟꯅꯗꯨꯅ ꯃꯐꯝ ꯑꯁꯤꯕꯨ ꯄꯕ꯭ꯂꯤꯛꯇ ꯁꯤꯟꯅꯔꯝꯃꯤ꯫ ꯃꯐꯝ ꯑꯁꯤ ꯄꯕ꯭ꯂꯤꯛꯇ ꯁꯤꯟꯅꯗ꯭ꯔꯤꯉꯩ ꯃꯃꯥꯡꯗ ꯂꯣꯀꯦꯜ ꯄ꯭ꯔꯤꯁ, ꯄꯟꯗꯤꯠ, ꯃꯣꯡ ꯑꯃꯗꯤ ꯆꯔꯆꯀꯤ ꯃꯦꯝꯕꯔꯁꯤꯡ ꯀꯧꯗꯨꯅ ꯂꯥꯏꯒꯤ ꯑꯣꯏꯕ ꯊꯧꯔꯝ ꯀꯌꯥ ꯃꯐꯝ ꯑꯁꯤꯗ ꯄꯥꯡꯊꯣꯛꯂꯝꯃꯤ꯫ ꯖꯒꯥ ꯑꯁꯤꯗ ꯂꯩꯔꯤꯕ ꯅꯦꯒꯦꯇꯤꯚ ꯏꯅꯔꯖꯤꯁꯤꯡ ꯑꯁꯤ ꯇꯥꯟꯊꯣꯛꯅꯕ ꯔꯤꯂꯤꯖꯤꯌꯁ ꯔꯤꯆꯨꯋꯦꯜ ꯁꯦꯔꯦꯃꯣꯅꯤ ꯀꯌꯥ ꯑꯃ ꯄꯥꯡꯊꯣꯛꯇꯨꯅ ꯃꯇꯝ ꯆꯪꯅ ꯑꯣꯐꯤꯁꯤꯌꯦꯜ ꯃꯦꯝꯕꯔ, ꯃꯤꯅꯤꯁꯇꯔ ꯀꯌꯥ ꯌꯥꯎꯅ ꯊꯧꯔꯝ ꯑꯁꯤꯗ ꯁꯔꯨꯛ ꯌꯥꯗꯨꯅ ꯌꯥꯝꯅ ꯇꯥꯡꯅ ꯊꯣꯛꯄ ꯊꯧꯗꯣꯛ ꯑꯃꯒꯨꯝ ꯄꯥꯡꯊꯣꯛꯈꯤ 2017ꯒꯤ ꯑꯦꯄ꯭ꯔꯤꯜ ꯊꯥꯗ꯫ ꯁꯦꯔꯦꯃꯣꯅꯤ ꯑꯁꯤꯗ ꯆꯤꯐ ꯁꯦꯀ꯭ꯔꯦꯇꯔꯤ ꯑꯣꯏꯔꯤꯕ ꯃꯇꯝꯗꯨꯒꯤ ꯁꯀꯨꯟꯇꯂꯥ ꯒꯦꯝꯂꯤꯟꯅ ꯍꯥꯏꯈꯤꯕꯗ, ꯁ꯭ꯇꯦꯠ ꯒꯦꯁ ꯍꯥꯎꯁ ꯑꯁꯤ ꯄꯕ꯭ꯂꯤꯛꯀꯤ ꯃꯊꯧ ꯇꯥꯕ ꯑꯃꯒꯤ ꯁꯤꯟꯅꯈꯤꯕ ꯑꯁꯤ ꯁ꯭ꯇꯦꯠꯀꯤ ꯆꯥꯎꯊꯣꯛꯅꯤꯡꯉꯥꯏꯅꯤ꯫ ꯃꯁꯤꯗꯁꯨ ꯅꯠꯇꯅ ꯃꯐꯝ ꯑꯁꯤꯗ ꯁꯤꯚꯤꯜ ꯁꯥꯔꯚꯤꯁ ꯑꯣꯐꯤꯁꯥꯔꯁꯤꯡꯒꯤ ꯇ꯭ꯔꯦꯅꯤꯡ ꯁꯦꯟꯇꯔ ꯑꯣꯏꯅꯁꯨ ꯊꯝꯒꯅꯤ ꯍꯥꯏꯅ ꯐꯣꯡꯗꯣꯛꯈꯤ꯫ ꯃꯗꯨꯕꯨ ꯃꯐꯝ ꯑꯁꯤꯒꯤ ꯒꯦꯁ ꯍꯥꯎꯁ ꯑꯣꯟꯊꯣꯛꯈꯤꯕ ꯑꯁꯤꯒꯤ ꯑꯆꯧꯕ ꯃꯔꯝ ꯑꯁꯤꯗꯤ ꯃꯐꯝ ꯑꯁꯤꯗ ꯄꯦꯔꯥꯅꯣꯔꯃꯦꯜ ꯑꯦꯛꯇꯤꯚꯤꯇꯤꯁ ꯑꯃꯗꯤ ꯃꯤꯁꯤ ꯃꯤꯅꯥ ꯌꯥꯎꯕ ꯑꯁꯤꯅ ꯑꯆꯧꯕ ꯃꯔꯝ ꯑꯃꯗꯤ ꯑꯣꯏꯔꯤ꯫ ꯕꯪꯒ꯭ꯂꯣ ꯑꯁꯤꯗ ꯂꯩꯔꯤꯕ ꯏꯚꯤꯜ ꯁ꯭ꯄꯤꯔꯤꯠ ꯑꯁꯤꯕꯨ ꯀꯤꯕꯅ ꯃꯤꯌꯥꯝꯗ ꯁꯤꯟꯅꯔꯕꯗꯤ ꯃꯃꯜ ꯇꯥꯡꯅ ꯁꯥꯈꯤꯕ ꯃꯐꯝ ꯑꯁꯤ ꯃꯥꯡꯂꯔꯣꯏ ꯍꯥꯏꯗꯨꯅ ꯑꯣꯐꯤꯁꯤꯌꯦꯜꯁꯤꯡꯅ ꯀꯨꯞꯅ ꯈꯟꯅꯔꯕ ꯃꯇꯨꯡꯗ ꯁꯤꯟꯅꯈꯤꯕꯅꯤ꯫ Minister for Town Planning and Urban Development ꯑꯣꯏꯔꯤꯕ ꯅꯥꯕꯦꯝ ꯔꯦꯕꯤꯌꯥꯅ ꯁꯦꯔꯦꯃꯣꯅꯤꯌꯦꯜ ꯊꯧꯔꯝ ꯑꯁꯤꯗ ꯇꯝꯅꯩ ꯍꯥꯏꯔꯤꯕꯗꯨ ꯇꯣꯛꯉꯥꯅꯤ, ꯍꯧꯖꯤꯛꯇꯤ ꯂꯥꯏꯒꯤ ꯑꯣꯏꯕ ꯊꯧꯔꯝ ꯀꯌꯥꯁꯨ ꯇꯧꯔꯕꯅꯤꯅ ꯆꯤꯡꯅꯕꯁꯤꯡ ꯑꯗꯨ ꯀꯣꯛꯂꯣ, ꯃꯐꯝ ꯑꯁꯤꯗ ꯀꯤꯅꯤꯡꯉꯥꯏ ꯀꯩꯁꯨ ꯑꯣꯏꯗꯦ ꯍꯥꯏꯅ ꯐꯣꯡꯗꯣꯛꯈꯤ꯫ ꯑꯁꯨꯝꯅ ꯃꯐꯝ ꯑꯁꯤ ꯃꯤꯌꯥꯝꯗ ꯈꯨꯠꯁꯤꯟꯅꯔꯕꯁꯨ ꯍꯧꯖꯤꯛꯁꯨ ꯃꯐꯝ ꯑꯁꯤꯗ ꯂꯩꯕꯗ ꯑꯀꯤꯕ ꯄꯣꯛꯅꯔꯤ꯫ ꯍꯧꯖꯤꯛ ꯍꯧꯖꯤꯛꯁꯨ ꯃꯐꯝ ꯑꯁꯤꯗ ꯂꯩꯔꯤꯕ ꯁ꯭ꯇꯥꯐꯁꯤꯡꯅ ꯐꯣꯡꯗꯣꯔꯛꯄꯗ ꯃꯐꯝ ꯑꯁꯤꯗ ꯄꯦꯔꯥꯅꯣꯔꯃꯦꯜ ꯑꯣꯏꯕ ꯑꯦꯛꯇꯤꯚꯤꯇꯤ ꯀꯌꯥ ꯃꯔꯛ ꯃꯔꯛꯇ ꯊꯦꯡꯅꯩ ꯍꯥꯏꯅ ꯍꯥꯏꯔꯤ꯫